ꯅꯨꯡꯉꯥꯏꯔꯕ ꯄꯥꯎꯖꯦꯜ ꯑꯃ ꯄꯤꯖꯔꯤ꯫ ꯉꯁꯤ ꯄ꯭ꯔꯤꯊꯤꯕꯤꯒꯤ ꯆꯥꯎꯈꯠꯂꯕ ꯂꯝꯗꯝ ꯀꯌꯥꯗ ꯃꯥꯏ ꯄꯥꯛꯅ ꯁꯤꯖꯤꯟꯅꯕ ꯍꯧꯈ꯭ꯔꯕ ꯁꯦꯜ ꯊꯦꯔꯥꯄꯤ, ꯍꯥꯏꯕꯗꯤ ꯃꯤꯑꯣꯏꯕꯒꯤ ꯍꯛꯆꯥꯡ ꯀꯌꯥꯠ ꯀꯌꯥꯃꯔꯣꯝꯗ ꯁꯤꯊꯔꯛꯂꯕ ꯑꯃꯗꯤ ꯁꯣꯟꯖꯤꯜꯂꯛꯂꯕ ꯁꯦꯜ ꯀꯌꯥꯕꯨ ꯍꯥꯟꯅꯒꯤ ꯐꯤꯕꯝꯗ ꯂꯩꯍꯟꯗꯨꯅ ꯑꯅꯥꯕ ꯃꯈꯜ ꯀꯌꯥꯕꯨ ꯐꯍꯟꯕ ꯉꯝꯂꯤꯕ ꯁꯤꯗꯤ ꯍꯤꯗꯥꯛ ꯑꯁꯤ ꯉꯁꯤꯗꯤ ꯃꯌꯥꯝꯒꯤ ꯃꯐꯝꯗ ꯐꯥꯏꯇꯣꯂꯥꯏꯠꯅ ꯐꯪꯍꯟꯖꯔꯤ꯫ ꯃꯤꯡ ꯂꯩꯐꯝ ꯍꯥꯏꯕꯤꯔꯣ꯫ ꯃꯣꯏꯔꯥꯡꯗꯩ ꯖꯤꯃꯤꯅꯥ꯫ ꯖꯤꯃꯤꯅꯥ, ꯑꯣꯀꯦ꯫ 800 ꯐꯪꯉꯤꯀꯣ? ꯍꯣꯏ꯫ ꯀꯔꯝꯍꯥꯏꯅ ꯐꯪꯉꯛꯄꯅꯣ ꯍꯥꯏꯐꯦꯠ ꯍꯥꯏꯕꯤꯔꯛꯑꯣ꯫ ꯐꯥꯏꯇꯣꯂꯥꯏꯠꯀꯤ ꯍꯤꯗꯥꯛꯁꯤ ꯁ꯭ꯇꯦꯝ ꯁꯦꯜꯁꯤ ꯆꯥꯔꯨꯕꯗꯩ ꯐꯪꯉꯛꯏ꯫ ꯍꯥꯟꯅ ꯑꯉꯥꯡ ꯌꯥꯎꯗꯕꯗꯤ ꯀꯌꯥꯝ ꯀꯨꯏꯔꯒꯦ? ꯆꯍꯤ 2ꯃꯨꯛ ꯆꯥꯡ꯫ ꯊꯥ ꯀꯌꯥ ꯆꯥꯕꯤꯈꯤꯒꯦ? ꯊꯥ 3 ꯆꯥꯏꯌꯦ꯫ ꯊꯥ 3꯫ ꯊꯥ 3ꯒꯤ ꯃꯇꯨꯡꯗ ꯁꯨꯝ ꯑꯣꯏꯔꯛꯄ꯭ꯔꯥ, ꯀꯃꯥꯏꯅ ꯇꯧꯒꯦ? ꯑꯍꯨꯝꯁꯨꯕ ꯊꯥ, ꯑꯔꯣꯏꯕ ꯊꯥꯗꯨꯗ ꯑꯣꯏꯔꯛꯄ꯫ ꯑꯣꯀꯦ꯫ ꯑꯗꯣ ꯑꯍꯥꯟꯕꯗ ꯑꯁꯤꯒꯤ ꯍꯤꯗꯥꯛꯁꯤ ꯀꯃꯥꯏꯅ ꯈꯪꯉꯛꯀꯦꯕ? ꯇꯥꯃꯣ ꯍꯣꯏ ꯌꯨꯇꯨꯕ ꯆꯦꯅꯦꯜꯗ ꯊꯦꯡꯅꯔꯨꯕ꯫ ꯑꯗꯨꯗꯩ ꯈꯪꯉꯛꯄ꯫ ꯑꯣꯀꯦ꯫ ꯑꯗꯨ ꯊꯦꯡꯅꯕꯒ ꯆꯥꯕ꯭ꯔꯥ, ꯀꯃꯥꯏꯅ ꯇꯧꯒꯦ? ꯊꯦꯡꯅꯕꯒ ꯆꯥꯗꯦ꯫ ꯑꯗꯨ ꯊꯦꯡꯅꯕꯩ ꯃꯇꯨꯡ ꯆꯍꯤ 1ꯃꯨꯛ ꯂꯩꯔ, 2 ꯂꯩꯔꯒ ꯑꯗꯨꯃꯥꯏꯅ ꯆꯥꯔꯛꯄꯅꯦ꯫ ꯑꯗꯣ ꯁꯤꯅ ꯃꯔꯨꯑꯣꯏꯅ ꯁꯤꯒꯤ ꯀꯥꯟꯅꯕꯁꯨ ꯑꯗꯨꯝ ꯐꯪꯉꯦꯗꯤ ꯈꯪꯉꯦꯕꯀꯣ꯫ ꯍꯣꯏ, ꯍꯣꯏ꯫ ꯑꯁꯤꯅ ꯀꯥꯟꯅꯕ ꯐꯪꯕꯁꯤ ꯃꯌꯥꯝꯗ ꯁꯨꯃꯥꯏꯅ ꯏꯁꯥꯗ ꯂꯩꯔꯝꯕ ꯁꯨꯝ ꯄ꯭ꯔꯣꯕ꯭ꯂꯦꯝ, ꯋꯥꯈꯜ ꯅꯨꯡꯉꯥꯏꯇꯕꯁꯦ, ꯍꯣꯏ, ꯍꯣꯏ꯫ ꯁꯤꯒꯨꯝꯕ ꯑꯄꯥꯝꯕ ꯐꯪꯗꯕ ꯍꯥꯏꯇꯥꯔꯦꯀꯣ꯫ ꯁꯤꯒꯨꯝꯕꯁꯨ ꯃꯤ ꯃꯌꯥꯝ ꯂꯩꯔꯝꯒꯅꯦꯕ꯫ ꯃꯈꯣꯏꯁꯤꯡꯗꯗꯤ ꯀꯔꯤ ꯀꯔꯤ ꯁꯨꯝ ꯍꯥꯏꯕꯤꯅꯤꯡꯒꯦ? ꯍꯣꯏ, ꯑꯉꯥꯡ ꯀꯨꯏꯅ ꯌꯥꯎꯗꯕ ꯈꯣꯠꯇꯕ ꯂꯩꯔꯒꯗꯤ ꯁꯤ ꯑꯗꯨꯝ ꯆꯥꯕꯤꯌꯨ꯫ ꯑꯗꯣ ꯑꯗꯨꯝ ꯁꯣꯏꯗꯅ ꯌꯥꯎꯅꯤ ꯈꯜꯂꯦ꯫ ꯍꯥꯏꯗꯤ ꯑꯗꯨꯃꯥꯏꯅ ꯍꯥꯏꯅꯤꯡꯉꯤ꯫ ꯃꯈꯥ ꯇꯥꯕ ꯍꯦꯟꯅ ꯑꯀꯨꯞꯄ ꯃꯔꯣꯜꯒꯤꯗꯃꯛ ꯄꯤꯖꯔꯤꯕ ꯅꯝꯕꯔ ꯑꯁꯤꯗ ꯄꯥꯎ ꯐꯥꯎꯕꯤꯌꯨ ꯑꯃꯗꯤ ꯇꯥꯟꯅꯕꯤꯌꯨ꯫